ꯌꯥꯝꯃꯦꯍꯦ ꯀꯔꯝꯕ ꯁꯤ ꯑꯆꯧꯕꯁꯦ ꯑꯁ ꯐꯖꯔꯦ ꯌꯦꯟ ꯃꯆꯨ ꯃꯌꯥꯝꯁꯤꯗ ꯑꯁꯤꯁꯦ ꯑꯩ ꯑꯁꯤꯜ ꯃꯥꯟꯒꯦꯕꯨ ꯇꯧꯏꯅꯦ ꯁꯤꯁꯨ ꯂꯥꯕꯅꯤꯅꯦ ꯑꯣ ꯑꯁ ꯐꯖꯔꯦ ꯑꯥꯗꯩꯁꯤꯗꯤ ꯑꯗꯩ ꯆꯒꯦꯝꯄꯣꯝꯕ ꯃꯆꯨ ꯍꯥꯏꯒꯗ꯭ꯔꯥ ꯁꯤꯁꯦ ꯃꯃꯥ ꯀꯔꯝꯕꯅꯣ ꯑꯁ ꯑꯣ ꯃꯆꯥꯗꯨꯁꯨ ꯄꯨꯂꯞ ꯁꯤꯔꯕ ꯃꯆꯥꯁꯨ ꯑꯅꯤꯃꯨꯛ ꯍꯤꯡꯉꯝꯕꯅꯦ ꯑꯗꯨ ꯃꯥꯒ ꯆꯠꯄꯗ ꯀꯥ ꯃꯌꯥꯝ ꯑꯣꯟꯕ ꯀꯨꯏꯗ꯭ꯔꯤꯕ ꯍꯞꯇꯥ ꯑꯃꯇ ꯉꯥꯏꯔꯤꯅꯤ ꯁꯤꯔꯦ ꯂꯩꯇꯦ ꯑꯗꯨꯕꯨꯗꯤ ꯃꯥꯒ ꯃꯆꯥ ꯇꯥꯁꯟꯈꯔꯦ ꯃꯃꯥ ꯃꯆꯥ ꯇꯥꯁꯜꯂꯦꯕ ꯑꯗꯨꯕꯨꯗꯤ ꯅꯨꯡꯉꯥꯏꯇꯦ ꯃꯃꯥ ꯃꯆꯥꯗꯤ ꯑꯗꯨꯝ ꯊꯝꯕꯤ ꯃꯥꯁꯤꯅ ꯒ꯭ꯔꯨꯞ ꯇꯧꯈꯥꯏꯕꯅꯤ ꯁꯤ ꯌꯦꯟꯕꯤ ꯃꯆꯨꯁꯦ ꯃꯆꯥꯁꯤ ꯃꯁꯤꯅ ꯒ꯭ꯔꯨꯞ ꯑꯃꯅ ꯄꯥꯛ ꯇꯧꯈꯥꯏꯔꯒ ꯚꯥꯔ ꯄꯨꯟꯕ ꯁꯤ ꯑꯃꯣꯝꯁꯤ ꯃꯆꯤꯟ ꯃꯅꯥꯎ ꯑꯩꯈꯣꯏ ꯅꯍꯥꯟ ꯀꯨꯟꯊ꯭ꯔꯥ ꯄꯨꯡꯒꯥꯏꯗꯒꯤ ꯕꯣꯔꯥ ꯇꯥꯏ ꯊꯣꯛꯈꯤꯕꯅꯤ ꯄꯩꯁꯥ ꯐꯪꯉꯕ ꯃꯣꯏꯔꯥꯡꯒꯤ ꯌꯦꯟ ꯏꯁꯄꯤꯁꯦꯜ ꯑꯃꯅꯦ ꯑꯀꯛꯄ ꯐꯖꯔꯦꯁꯦ ꯂꯥꯕꯁꯤꯁꯨ ꯂꯥꯕ ꯌꯥꯎꯔꯝꯕꯅꯦ ꯌꯦꯅꯥꯎꯁꯦ ꯅꯣꯡ ꯃꯉꯥ ꯁꯨꯕꯗꯤ ꯍꯨꯏꯅ ꯈꯥꯏ ꯌꯦꯅꯥꯎ ꯂꯥꯛ ꯆꯥꯈꯤꯕ ꯃꯄꯤꯁꯨ ꯍꯨꯏꯅ ꯆꯦꯜꯂꯨꯗꯅ ꯅꯨꯡꯗꯥꯡ ꯑꯩꯅ ꯄꯨꯡ 12 ꯊꯤꯔ ꯅꯥꯄꯤ ꯃꯛꯇ ꯇꯥꯔ ꯂꯩꯔꯝꯃꯤ ꯁꯤꯁꯦ ꯑꯉꯧꯕꯁꯦ ꯑꯁ ꯄꯤꯀꯥꯟꯗ ꯃꯌꯥꯝꯁꯨ ꯐꯨꯕꯤꯕꯅꯤ ꯄꯣꯛꯈꯥꯏꯔꯒ ꯁꯤꯔꯝꯗꯣ ꯃꯥ ꯏꯆꯥꯎ ꯆꯥꯎꯈꯠꯈꯤꯕꯅꯤ ꯁꯤꯁꯨ ꯐꯖꯩꯌꯦ ꯐꯖꯕꯅꯤ ꯁꯤ ꯃꯆꯨꯁꯦ ꯃꯥ ꯏꯖꯧ ꯇꯧꯈꯥꯏ ꯊꯣꯛꯂꯛꯄꯅ ꯃꯄꯤꯔꯣꯝꯗ ꯂꯥꯛꯄꯖꯥꯠꯅꯦꯕ ꯃꯣꯏ ꯑꯅꯤꯁꯤ ꯃꯄꯥ ꯄꯨꯜꯂꯤꯅꯦ ꯂꯣꯏꯅꯃꯛ ꯃꯃꯥ ꯃꯄꯥꯗ ꯄꯨꯂꯞ ꯄꯨꯟꯕꯅꯦꯕ ꯁꯤꯅ ꯃꯌꯥꯝꯕ ꯑꯍꯟ ꯍꯥꯏꯇꯥꯔꯦꯅꯦ ꯍꯥꯏꯇꯥꯔꯦꯅꯦ ꯁꯤ ꯃꯈꯣꯟ ꯂꯧꯗ꯭ꯔꯤꯕꯣ ꯃꯈꯣꯟ ꯂꯧꯗ꯭ꯔꯤ ꯅꯍꯥꯟ ꯆꯥꯡ ꯇꯧꯔꯒ ꯑꯩꯅ ꯃꯈꯣꯟ ꯂꯧꯗ꯭ꯔꯤꯕ ꯑꯩꯒ ꯊꯥꯖꯅꯔꯨꯔꯒ ꯆꯥꯡꯒ ꯆꯥꯡ ꯑꯗꯨꯝ ꯌꯥꯝ ꯏꯁꯤꯡ ꯑꯩꯈꯣꯏꯒꯤ ꯊꯥꯔꯛꯑꯒ ꯆꯥꯡ ꯌꯦꯡꯒꯦ ꯐꯥꯎꯔꯒ ꯌꯦꯡꯕ ꯑꯁ ꯃꯣꯏ ꯌꯦꯡꯕ ꯆꯥꯡ ꯍꯦꯟꯃꯟꯕ ꯌꯦꯟ ꯑꯣꯏ ꯂꯦꯝꯅ ꯂꯦꯝꯍꯧꯔꯦ ꯑꯗꯨꯗꯩ ꯃꯆꯤꯟꯗ ꯄꯨꯔꯥ ꯍꯨꯛꯄ ꯑꯃꯨꯛ ꯍꯨꯛ ꯐꯔꯦꯅ ꯇꯧꯔꯦꯅ ꯇꯧꯔꯒ ꯑꯃꯨꯛ ꯉꯥꯅꯨꯅ ꯑꯃꯨꯛ ꯅꯝꯗꯅ ꯃꯔꯛ ꯃꯇꯨ ꯁ꯭ꯋꯥꯅ ꯁꯒꯥꯏꯅꯤ ꯉꯥꯅꯨꯅ ꯆꯤꯛꯄꯒꯤ ꯆꯥꯡ ꯊꯥꯕꯤꯕꯗꯤ ꯌꯥꯔꯣꯏ ꯃꯆꯤꯟꯁꯦ ꯐꯠꯇꯦꯅꯦ ꯃꯄꯥꯁꯦ ꯃꯆꯤꯟ ꯈꯔ ꯑꯗꯨꯝ ꯕꯦꯔꯥ ꯀꯥꯒꯟꯕꯅꯦꯕ ꯊꯥꯏꯅꯗꯩ ꯍꯧꯅ ꯁꯤꯁꯦ ꯅꯍꯥꯟꯃꯨꯛ ꯑꯩꯅ ꯂꯥꯛꯄꯗ ꯁꯤ ꯃꯆꯨ ꯑꯃ ꯂꯩꯍꯧꯕꯗꯣ ꯑꯗꯨꯏ ꯃꯆꯥ ꯑꯣꯏꯗꯣꯏꯔꯣ ꯃꯥꯅꯦ ꯑꯣ ꯆꯞ ꯃꯥꯟꯅꯩꯌꯦ ꯐꯖꯔꯦ ꯁꯤ ꯀꯩꯝ ꯍꯧꯗ꯭ꯔꯤꯕꯣ ꯁꯤꯁꯦ ꯈꯨꯠ ꯊꯦꯡꯗ꯭ꯔꯤꯕꯣ ꯁꯤ ꯆꯠꯄ ꯌꯦꯡꯕꯤꯒꯦꯁꯦ ꯑꯗꯨꯒꯤꯁꯦ ꯃꯥꯅ ꯃꯈꯣꯟꯗ ꯁꯤꯅꯥꯎꯅꯤ ꯑꯗ ꯃꯆꯥ ꯀꯣꯛꯇ ꯉꯥꯏꯔꯤ ꯅꯧꯔꯤꯅꯤ ꯌꯦꯟꯅ ꯐꯖꯔꯦ ꯉꯁꯤ ꯄ꯭ꯂꯦ ꯀꯌꯥ ꯇꯧꯔꯤꯅꯣ ꯄ꯭ꯂꯦ 3 ꯇꯧ 2 ꯇꯧꯋꯦ ꯑꯁ ꯑꯩꯁꯨ ꯈꯔ ꯉꯟꯅ ꯂꯥꯛꯑꯝꯃꯗꯤ ꯌꯦꯡ ꯌꯥꯕꯅꯦ ꯑꯩꯁꯨ 2 ꯑꯃꯗꯤ ꯅꯪꯍꯧꯗꯦ ꯄꯩꯁꯥ ꯐꯪꯉꯝꯗꯥꯏꯗꯅ ꯅꯪꯍꯧꯗꯦ ꯄꯩꯁꯥ ꯃꯥꯡꯉꯝꯗꯥꯏꯗ ꯆꯠꯂꯦꯅ ꯇꯧꯋꯤ ꯅꯪꯒꯤ ꯀꯩꯅꯣꯒꯤ ꯍꯪꯒꯥꯡꯒꯤ ꯌꯦꯟ ꯑꯃ ꯄꯨꯡ ꯀꯛꯑꯒ ꯌꯦꯟꯗꯣ ꯃꯁꯤꯡ ꯑꯃ ꯈꯥꯡꯉ ꯇꯧꯔ ꯑꯗꯨꯒ ꯑꯃꯗꯤ ꯃꯤꯅꯤꯠ 12 ꯉꯝꯃꯤ ꯃꯆꯤꯟ ꯃꯅꯥꯎꯅꯤ ꯌꯦꯟ ꯀꯥꯡꯕꯨ ꯗꯥꯕꯤꯅꯣꯒꯤ ꯀꯇꯔ ꯀꯥꯡꯕꯨꯅꯦꯕ ꯁꯤ ꯑꯃꯨꯕꯁꯦ ꯁꯤ ꯃꯣꯏꯒꯤ ꯃꯌꯥꯝꯕꯁꯤꯡ ꯍꯥꯏꯇꯥꯔꯦ ꯃꯌꯥꯝꯕ ꯑꯅꯤꯃꯛ ꯉꯝꯕ ꯉꯁꯤ ꯑꯗꯨꯝ ꯀꯥꯎꯅꯕ ꯑꯅꯤꯃꯛ ꯀꯥꯎꯅꯕ ꯂꯩꯕ siga mabapon ba nam siga
ꯐꯥꯕ ꯌꯥꯗꯕꯤꯅꯦ ꯍꯟꯗꯛꯁꯤ ꯃꯁꯥꯁꯨ ꯉꯟꯅ ꯑꯃꯨꯛ ꯐꯤꯠ ꯑꯣꯏꯗꯣꯏꯅꯦꯕ ꯐꯤꯠ ꯑꯣꯏꯔꯗꯤ ꯁꯤ ꯃꯆꯨꯁꯤ ꯂꯪꯊꯣꯛꯀꯅꯦꯕ ꯃꯥꯗꯤ ꯂꯥꯏ ꯃꯇꯝꯗ ꯇꯧꯕꯁꯤ ꯆꯨꯝꯃꯤꯅꯦ ꯄꯥꯜꯂꯤ ꯑꯁ ꯑꯗꯨꯗꯣ ꯐꯖꯩ ꯃꯁꯥ ꯂꯥꯎꯕꯅꯤ ꯁꯤ ꯑꯁ ꯂꯨꯝꯃꯦ ꯑꯩꯁꯤꯗ ꯁꯤꯃꯨꯛ ꯁꯟꯁꯦ ꯆꯥꯗ꯭ꯔꯤ ꯍꯧꯖꯤꯛꯐꯥꯎ ꯆꯍꯤ 3 ꯁꯨꯔꯕꯅꯤ sila ilang sa imanawdagi lawrak pa yan bini sila ko mamton tatang man masalaw na ayun asa ni yan bi katar ni ha lay chadri si tatu je mathang hafta dra gaina asa ni katar ni pra to bi fan lay ko chasira